ꯆꯤꯐ ꯃꯤꯅꯤꯁꯇꯔꯁꯨ, ꯑꯣꯅꯔꯦꯕꯜ ꯍꯣꯝ ꯃꯤꯅꯤꯁꯇꯔꯁꯨ ꯀꯩꯗꯧꯕꯒꯤ ꯈꯪꯂꯣꯏꯗꯧꯔꯤꯅꯣ? ꯃꯈꯣꯏꯁꯦ ꯀꯩꯅꯣꯒꯤ KNPꯒꯤ ꯃꯈꯨꯠꯇ ꯂꯩꯈ꯭ꯔꯦ, ꯃꯈꯣꯏꯅ ꯐꯥꯖꯤꯜꯂ ꯂꯩꯈ꯭ꯔꯦ ꯍꯥꯏꯕ ꯐꯣꯡꯅ ꯍꯥꯏꯕ ꯌꯥꯗꯕꯒꯤꯀꯣ, ꯑꯩꯈꯣꯏꯒꯤ ꯍꯦꯛꯇ ꯐꯣꯡꯅ ꯍꯦꯛꯇ ꯍꯥꯏꯗꯣꯛꯅꯕ ꯌꯥꯗꯕꯒꯤ ꯄꯣꯠ ꯑꯃꯗ ꯑꯗꯨꯋꯥꯏꯗ ꯈꯔ ꯑꯗꯨꯝ ꯈꯨꯝꯕꯅꯤ, ꯂꯣꯠꯄꯅꯤ ꯍꯥꯏꯅ ꯑꯩꯈꯣꯏꯗꯤ ꯈꯜꯂꯦꯕ꯫ ꯑꯗꯨ ꯑꯁꯦꯡꯕ ꯐꯦꯛꯆꯨꯋꯦꯜ ꯀꯩꯅꯣꯗꯨꯗꯤ, ꯏꯚꯦꯟꯠꯇꯨꯗꯤ, ꯗꯤꯕꯂꯞꯃꯦꯟꯠꯁꯤꯡꯗꯣ ꯂꯣꯏꯅꯃꯛ ꯑꯗꯨꯝ ꯈꯪꯉꯝꯒꯅꯦꯕ, ꯂꯩꯔꯝꯒꯅꯦꯕ꯫ ꯍꯥꯏꯔꯤꯕ ꯋꯥꯐꯝꯁꯤꯃꯛ ꯑꯩꯈꯣꯏ ꯁꯦꯀ꯭ꯌꯨꯔꯤꯇꯤ ꯐꯣꯔꯁꯁꯤꯡꯗꯁꯨ ꯂꯣꯏꯅꯃꯛ ꯂꯩꯔꯝꯒꯅꯦꯕ, ꯈꯪꯉꯝꯒꯅꯦꯕ꯫ ꯑꯗꯨꯅ ꯉꯁꯥꯏꯒꯤ ꯃꯈꯣꯏꯅ ꯑꯣꯄꯔꯦꯁꯟ ꯇꯧꯔꯤ, ꯁꯔꯆ ꯑꯣꯄꯔꯦꯁꯟ, ꯔꯦꯁꯀ꯭ꯌꯨ ꯑꯣꯄꯔꯦꯁꯟ, ꯊꯤꯔꯤ ꯆꯠꯂꯤ, ꯀꯣꯝꯕꯤꯡ ꯑꯣꯄꯔꯦꯁꯟ ꯇꯧꯔꯤ ꯀꯥꯏꯅ ꯇꯧꯕꯗꯨꯅ, ꯑꯗꯨꯅ ꯑꯩꯈꯣꯏꯒꯤ ꯀꯩꯅꯣꯗ, ꯃꯤꯌꯥꯝꯗ ꯑꯥꯏ ꯋꯥꯁ ꯇꯧꯅꯅꯕꯒꯤ ꯊꯕꯛ ꯊꯧꯔꯥꯡ ꯑꯃꯅꯤ ꯍꯥꯏꯕ ꯇꯥꯔꯦ꯫ ꯑꯗꯨꯅ ꯑꯗꯨꯛ ꯀꯨꯏꯕ ꯆꯍꯤ ꯅꯨꯃꯤꯠ 28ꯅꯤ, ꯑꯩꯈꯣꯏ ꯃꯦ 13ꯗꯒꯤꯅ ꯀꯩꯅꯣꯐꯥꯎꯁꯤ, 28 ꯗꯦꯖ ꯁꯨꯕꯗꯅꯤ ꯐꯪꯉꯤꯁꯦ꯫ ꯃꯥꯅꯤ, ꯑꯗꯨꯅꯦꯕ꯫ ꯑꯗꯨꯗꯩꯗꯨꯗ ꯑꯣꯄꯔꯦꯁꯟ ꯆꯠꯊꯕ ꯃꯇꯝꯗ ꯐꯪꯗꯦ ꯍꯥꯏꯔꯒ, ꯑꯗꯨꯒ ꯀꯩꯅꯣꯗꯒꯤ ꯑꯩꯈꯣꯏ ꯀꯨꯀꯤ 14ꯁꯦ ꯍꯤꯡꯅ ꯐꯖꯅ ꯇꯦꯛꯇ ꯀꯥꯏꯗꯅ ꯁꯤꯟꯅꯕꯤꯈ꯭ꯔꯕ ꯃꯇꯨꯡ, 24 ꯑꯋꯥꯔꯁꯀꯤ ꯃꯅꯨꯡꯗ ꯁꯦꯀ꯭ꯌꯨꯔꯤꯇꯤ ꯄꯥꯔꯁꯣꯅꯦꯜ 450ꯅꯤ꯫ 450꯫ ꯃꯅꯤꯄꯨꯔ ꯄꯨꯂꯤꯁꯅꯦ, CRPFꯅꯦ, BSFꯅꯦ, ꯑꯗꯒꯤ ꯑꯁꯥꯝ ꯔꯥꯏꯐꯜꯁꯅꯦ, ꯑꯗꯨꯒ ꯁ꯭ꯅꯤꯐꯔ ꯗꯣꯒ ꯃꯌꯥꯝ ꯑꯃꯒ ꯌꯥꯎꯔꯒ ꯊꯤꯒ ꯀꯥꯏꯅ ꯍꯥꯏꯁꯦ, 24 ꯑꯋꯥꯔꯁꯀꯤ ꯃꯅꯨꯡꯗ ꯐꯪꯉꯤ ꯀꯥꯏꯁꯦ꯫ ꯌꯥꯝ ꯅꯣꯛꯅꯤꯡꯕ ꯋꯥꯅꯦꯕ ꯁꯦ꯫ ꯃꯥꯅꯦ, ꯑꯣꯖꯥ꯫ ꯑꯗꯨꯒ ꯐꯪꯉꯤꯗꯨ ꯀꯃꯥꯏꯅ ꯐꯪꯕꯅꯣ ꯍꯥꯏꯕꯁꯨ ꯑꯗꯨꯋꯥꯏꯗꯨ ꯗꯤꯇꯦꯜꯁꯨ ꯀꯩꯝꯇꯁꯨ ꯂꯩꯇꯦ꯫ ꯍꯥꯏꯗꯤ ꯂꯩꯅꯨꯡꯗ ꯐꯨꯝꯃꯝꯕ꯭ꯔꯥ, ꯀꯗꯥꯏꯗ ꯊꯅꯝꯕꯅꯣ, ꯌꯨꯝ ꯑꯃꯗ ꯍꯠ ꯑꯃꯗ ꯀꯩꯅꯣꯗ ꯕꯣꯔꯥꯗ ꯍꯥꯞꯄꯒ ꯊꯅꯝꯃꯤꯔꯥ, ꯑꯣꯔ ꯉꯁꯥꯏꯒꯤ ꯑꯩꯈꯣꯏ ꯕꯣꯗꯤ ꯄꯥꯔꯠꯁꯤꯡꯗꯨ, ꯃ꯭ꯌꯨꯇꯤꯂꯦꯇꯦꯗ ꯕꯣꯗꯤ ꯄꯥꯔꯠꯁꯤꯡꯗꯨ ꯇꯣꯈꯥꯏ ꯇꯣꯈꯥꯏꯅ ꯇꯥꯔ ꯊꯝ ꯂꯩꯔꯝꯕ꯭ꯔꯥ, ꯑꯗꯨꯝꯕꯒꯤ ꯋꯥꯔꯤꯒꯁꯦ ꯑꯩꯈꯣꯏ ꯀꯩꯝꯇ ꯈꯪꯗ꯭ꯔꯦ ꯍꯥꯏꯇꯥꯔꯦ꯫ ꯑꯗꯨꯅ ꯁꯨꯃꯥꯏꯅ ꯁꯤꯒꯨꯝꯕ ꯋꯥꯐꯝ ꯃꯌꯥꯝ ꯑꯃ ꯆꯣꯡꯊꯣꯔꯛꯄꯁꯤꯅ ꯃꯔꯝ ꯑꯣꯏꯔꯒ ꯃꯤꯄꯨꯝ ꯈꯨꯗꯤꯡꯃꯛꯀꯤ ꯊꯃꯣꯏꯁꯤ ꯂꯣꯏꯅ ꯁꯣꯛꯍꯜꯂꯦ, ꯀꯥꯏꯍꯜꯂꯦ ꯍꯥꯏꯇꯥꯔꯦ꯫ ꯑꯩꯈꯣꯏ ꯁꯥꯊꯤꯅ ꯅꯨꯡꯉꯥꯏꯇꯦ꯫ ꯑꯁꯨꯃꯥꯏꯅ ꯑꯁꯨꯛ ꯇꯝꯊꯤꯕ ꯃꯤꯍꯥꯠꯁꯤꯗꯤ ꯍꯥꯠꯅꯤꯡ ꯀꯩꯅꯣ ꯃꯔꯝꯁꯦ ꯁꯨꯡꯂꯩ ꯂꯩꯇꯦꯕ꯫ ꯃꯔꯝ ꯁꯨꯡꯂꯩ ꯂꯩꯇꯦꯕ꯫ ꯍꯥꯏꯔꯤꯕ ꯃꯈꯣꯏ ꯇꯔꯨꯛꯇꯨꯕꯨ ꯐꯥꯖꯤꯜꯂꯒ, ꯃꯈꯣꯏ ꯇꯔꯨꯛ ꯅꯠꯇꯦ, ꯃꯈꯣꯏ 20ꯅꯦꯕ ꯐꯥꯔꯤꯗꯣ꯫ ꯃꯥꯅꯦ꯫ 20 ꯐꯥꯕꯒꯤ ꯃꯅꯨꯡꯗ 14 ꯑꯉꯥꯡ ꯃꯆꯥ ꯑꯃ ꯌꯥꯎꯔꯒ ꯅꯨꯄꯤ 13ꯒ ꯍꯥꯟꯅ ꯊꯥꯗꯣꯔꯛꯄꯅꯦꯕ꯫ ꯑꯗꯨꯗꯤ ꯃꯈꯣꯏ ꯁꯤꯟꯅꯕꯅꯦ, ꯑꯦꯛꯁꯆꯦꯟꯖ ꯇꯧꯕꯅꯦꯕ꯫ ꯑꯗꯨꯅ ꯃꯈꯣꯏꯅ ꯑꯍꯥꯟꯕꯗ ꯅꯥꯒꯥ 20 ꯐꯥꯈ꯭ꯔꯦ ꯍꯥꯏꯕ ꯄꯥꯎꯁꯤ ꯇꯥꯕꯗꯒꯤ ꯑꯃꯨꯛ ꯁꯦꯅꯥꯄꯇꯤꯗ ꯑꯃꯨꯛ ꯀꯩꯅꯣꯁꯨ, ꯀꯨꯀꯤꯁꯨ ꯑꯃꯨꯛ ꯐꯥꯔꯛꯄꯅꯦꯕ꯫ ꯑꯗꯨꯃꯥꯏꯅ ꯇꯧꯔꯦ ꯍꯥꯏꯔꯒ ꯑꯗꯨꯒꯤ ꯐꯥꯗꯣꯛ ꯐꯥꯖꯤꯟ ꯇꯧꯅꯔꯛꯄꯒꯤ ꯄꯣꯠꯅꯤ꯫ ꯑꯗꯨꯗꯩꯗꯨꯗ ꯀꯩꯅꯣꯗ ꯀꯨꯀꯤ ꯇꯔꯨꯛꯁꯦ ꯐꯥꯍꯧꯔꯦ ꯍꯥꯏꯕ ꯄꯣꯠꯁꯤ ꯂꯩꯍꯧꯔꯦ꯫ ꯃꯈꯣꯏꯗꯨ ꯄꯨꯈꯤꯕ ꯃꯇꯝꯗ ꯀꯔꯤ ꯀꯔꯥ ꯇꯧꯈꯤꯕ ꯈꯣꯠꯈꯤꯕ ꯑꯩꯈꯣꯏ ꯑꯗꯨꯝ ꯍꯧꯖꯤꯛ ꯔꯤꯄꯤꯠ ꯑꯃꯨꯛ ꯇꯧꯔꯔꯣꯏ, ꯃꯌꯥꯝ ꯄꯨꯝꯅꯃꯛꯅ ꯂꯣꯏ ꯈꯪꯅꯔꯕ ꯋꯥꯅꯤ꯫ ꯑꯗꯨꯅ ꯃꯈꯣꯏꯗꯨ ꯀꯅꯥꯗ ꯁꯤꯟꯅꯈꯤ? ꯉꯁꯥꯏꯒꯤ ꯀꯩꯅꯣꯗꯨꯗ ꯁꯤꯟꯅꯈꯤ ꯍꯥꯏꯅ ꯍꯥꯏꯔꯦ, KNPꯗ ꯁꯤꯟꯅꯈꯤꯅ ꯍꯥꯏꯔꯦ꯫ ꯑꯗꯩ ꯈꯨꯠꯂꯥꯏ ꯄꯥꯏꯕ ꯃꯌꯥꯝ KNPꯗꯨꯗ, KNP ꯍꯥꯏꯁꯦ ꯑꯗꯨꯝ ꯂꯣꯏ ꯄꯜꯂꯕꯅꯦꯕ, ꯂꯣꯏ ꯈꯪꯅꯕ ꯋꯥꯅꯦꯕ꯫ ꯍꯥꯏꯔꯤꯁꯦ ꯃꯐꯝꯁꯤ ꯂꯣꯏꯅ ꯑꯅꯛꯄꯅꯦ, ꯗꯤꯁꯇ꯭ꯔꯤꯛ ꯑꯃꯒꯤ ꯃꯅꯨꯡꯗ ꯂꯩꯃꯤꯟꯅꯕ ꯈꯨꯟ ꯂꯣꯟꯅꯕ ꯉꯥꯛꯇꯅꯤ꯫ ꯀꯩꯗꯧꯕꯒꯤꯁꯨ ꯈꯪꯂꯣꯏꯗꯧꯔꯤꯅꯣ? ꯑꯗꯨꯅ ꯃꯈꯣꯏꯗꯨꯗ ꯂꯩꯂꯣꯟ ꯋꯥꯏꯐꯩꯒꯤ ꯚꯤꯂꯦꯖ ꯆꯤꯐ ꯑꯗꯨꯃꯁꯨ ꯑꯗ ꯌꯥꯎꯔꯦ, ꯑꯗꯒꯤ ꯃꯈꯣꯏꯒꯤ ꯅꯨꯄꯤ ꯃꯌꯥꯝꯗꯨꯁꯨ ꯌꯥꯎꯔꯦ꯫ ꯍꯥꯏꯔꯤꯕ ꯋꯥꯐꯝꯁꯤ ꯌꯥꯝ ꯃꯌꯦꯛ ꯁꯦꯡꯅ ꯑꯩꯈꯣꯏꯒꯤ ꯃꯗꯨꯗꯒꯤ ꯑꯥꯏ ꯋꯤꯠꯅꯦꯁ ꯑꯣꯏꯔꯤꯕ ꯑꯩꯈꯣꯏ ꯊꯥꯗꯣꯔꯛꯄ ꯅꯨꯄꯤꯁꯤꯡꯗꯨꯅ ꯄꯥꯎ ꯇꯝꯃꯦ꯫ ꯑꯗꯨꯒꯤ ꯑꯣꯖꯥ, ꯑꯗꯨꯗ ꯂꯩꯂꯣꯟ ꯋꯥꯏꯐꯩꯒꯤꯗ ꯄꯨꯂꯤꯁ ꯄꯔꯁꯅꯦꯜ ꯑꯃꯁꯨ ꯌꯥꯎꯕꯒꯤ꯫ ꯌꯦꯁ꯫ ꯍꯣꯏ, ꯍꯣꯏ, ꯑꯗꯨꯁꯨ ꯑꯗꯨꯝꯕ ꯔꯤꯄꯣꯔꯠ ꯑꯃꯁꯨ ꯂꯩ, ꯌꯥꯎꯔꯤ꯫ ꯍꯣꯏ, ꯑꯗꯨ ꯑꯗꯨꯃꯥꯏꯅ ꯇꯧꯅ ꯑꯁꯤꯒꯤ ꯋꯥꯐꯝꯁꯤ ꯑꯁꯨꯛ ꯃꯌꯦꯛ ꯁꯦꯡꯅ ꯊꯝꯂꯕ ꯔꯤꯄꯣꯔꯠ ꯑꯗꯨꯗꯩꯗꯨꯗ ꯉꯁꯥꯏꯒꯤ ꯁꯦꯀ꯭ꯌꯨꯔꯤꯇꯤ ꯐꯣꯔꯁ ꯃꯌꯥꯝꯁꯤꯅ ꯅꯨꯃꯤꯠ 28ꯅꯤ ꯆꯨꯞꯅ ꯊꯤꯕ ꯈꯪꯗꯦ ꯍꯥꯏꯁꯤ ꯈ꯭ꯋꯥꯏꯗꯒꯤ ꯉꯛꯄ ꯄꯣꯠ ꯑꯃꯅꯤ ꯍꯥꯏꯇꯥꯔꯦ꯫ ꯉꯁꯤꯐꯥꯎꯗ ꯑꯗꯨꯝ ꯉꯛꯏ, ꯃꯌꯥꯝ ꯄꯨꯝꯅꯃꯛꯅ ꯂꯣꯏ ꯉꯛꯏ꯫ ꯅꯨꯃꯤꯠ 27ꯅꯤ ꯊꯤꯕ ꯈꯪꯗ꯭ꯔꯒ 28ꯅꯤ ꯁꯨꯕꯗ ꯍꯦꯛ ꯊꯥꯗꯣꯛꯈꯤꯕꯒ 28ꯅꯤ ꯁꯨꯕꯗ ꯑꯁꯤꯕ ꯍꯛꯆꯥꯡ ꯑꯣꯏꯅ ꯐꯪꯉꯦ ꯍꯥꯏꯔꯤꯁꯦ, ꯑꯣꯖꯥ꯫ ꯍꯣꯏ, ꯍꯣꯏ꯫ ꯑꯩꯈꯣꯏꯁꯤ ꯃꯣꯏꯅ ꯆꯥꯔꯤꯕ ꯆꯥꯛꯇꯣ ꯑꯩꯈꯣꯏ ꯆꯥꯔꯤꯕꯅꯦꯕ꯫ ꯃꯁꯤ ꯆꯞ ꯆꯥꯅ ꯈꯪꯉꯕꯅꯦꯕ, ꯗ꯭ꯔꯃꯥꯅꯦ ꯍꯥꯏꯕꯁꯤ꯫ ꯃꯥꯅꯤ, ꯃꯥꯅꯤ, ꯗ꯭ꯔꯃꯥꯅꯤ, ꯗ꯭ꯔꯃꯥꯅꯤ꯫ ꯑꯗꯨꯅ ꯑꯗꯨꯃꯥꯏꯅ ꯇꯧꯕꯁꯦ, ꯃꯁꯤ ꯄꯨꯔꯥ ꯑꯩꯈꯣꯏ ꯃꯤꯌꯥꯝꯒꯤ ꯃꯤꯠꯇ ꯎꯠ ꯆꯥꯏꯕ ꯑꯗꯨꯝꯕ ꯇꯥꯠ ꯄꯥꯠꯀꯤ ꯊꯕꯛ ꯑꯃꯅꯤ꯫ ꯑꯗꯨꯒ ꯑꯗꯨꯗꯩꯗ ꯃꯈꯣꯏꯅ 24 ꯑꯋꯥꯔꯁ ꯊꯤ, 450 ꯄꯥꯔꯁꯅꯦꯜ ꯌꯥꯎꯏ ꯀꯥꯏꯗꯨꯗꯤ ꯁꯨꯝ ꯁꯦꯝꯖꯤꯟ ꯁꯥꯖꯤꯟꯕ ꯀꯔꯤ ꯍꯥꯏ, ꯃꯣꯏ ꯃꯌꯥꯝ ꯈꯟꯅꯔꯒ ꯌꯨꯅꯤꯐꯥꯏꯠ ꯀꯃꯥꯟꯅꯒ ꯈꯟꯅꯔꯝꯒꯗ꯭ꯔꯥ? ꯑꯣꯔ ꯀꯅꯥ ꯀꯅꯥꯒꯨꯝꯕ ꯃꯈꯣꯏꯒꯤ ꯈꯔ ꯑꯩꯈꯣꯏꯒꯤ ꯍꯥꯏ ꯂꯦꯚꯦꯜꯒꯤ ꯑꯣꯐꯤꯁꯤꯌꯦꯜꯁꯤꯡꯅ ꯃꯈꯣꯏꯗꯨꯅ ꯈꯟꯅꯔꯒ ꯑꯗꯨꯃꯥꯏꯅ ꯊꯣꯛꯁꯦꯅ ꯊꯣꯛꯄ ꯑꯣꯏꯔꯝꯒꯅꯦꯕ꯫ PRꯁꯤꯁꯨ ꯃꯗꯨꯒꯤ ꯄ꯭ꯔꯦꯁ ꯔꯤꯂꯤꯁꯇꯨꯁꯨ ꯊꯥꯗꯣꯛꯑꯝꯗꯥꯏꯗꯨꯗ ꯂꯣꯏꯅꯃꯛ ꯌꯦꯡꯅꯔꯝꯒꯅꯦꯕ꯫ ꯁꯨꯃꯥꯏꯅ ꯊꯥꯗꯣꯛꯈꯤꯕ ꯌꯥꯔꯕ, ꯁꯤ ꯑꯗꯨꯝ ꯀꯩꯅꯣ ꯇꯧꯕ ꯌꯥꯔꯕ ꯍꯥꯏꯅ꯫ ꯑꯗꯨꯅ ꯁꯤꯒꯤ ꯄꯣꯠꯁꯤꯡꯁꯤ ꯂꯩꯕꯅꯤꯅ ꯑꯗꯨꯋꯥꯏꯗꯨꯗ ꯀꯩꯅꯣ ꯇꯧꯔꯦ ꯍꯥꯏꯇꯥꯔꯦ꯫ ꯑꯗꯨꯒꯤ ꯀꯩꯅꯣꯁꯤꯡꯗꯣ ꯌꯥꯝ ꯂꯩꯉꯥꯛꯁꯤꯒꯤ ꯍꯥꯏꯇꯥꯔꯦꯅꯦꯀꯣ, ꯃꯥꯒꯤꯁꯨ ꯌꯥꯝꯅ ꯁꯦꯡꯗꯕ ꯍꯥꯏꯇꯥꯔꯦ, ꯌꯥꯝꯅ ꯄꯨꯛꯆꯦꯜ ꯁꯦꯡꯗꯕ ꯃꯥꯟꯕ, ꯅꯠꯇ꯭ꯔꯒ ꯑꯩꯈꯣꯏꯒꯤ ꯇ꯭ꯔꯥꯟꯁꯄꯔꯦꯟ ꯑꯣꯏꯗꯕ, ꯑꯗꯨꯒ ꯑꯣꯄꯟ ꯑꯣꯏꯗꯕ, ꯑꯗꯨꯒ ꯃꯤꯌꯥꯝꯒꯤ ꯑꯋꯥꯕꯁꯤ ꯈꯪꯕꯤꯔꯒ, ꯂꯩꯉꯥꯛ ꯍꯥꯏꯁꯦ ꯃꯤꯌꯥꯝꯒꯤ ꯑꯋꯥꯕꯁꯦ ꯀꯣꯛꯍꯟꯅꯅꯕ ꯂꯩꯕꯅꯤ, ꯃꯤꯌꯥꯝꯒꯤ ꯄꯦꯜꯍꯟꯅꯕ ꯂꯩꯕ ꯑꯗꯨꯝꯕ ꯂꯩꯉꯥꯛ ꯑꯃꯅꯤ꯫ ꯑꯗꯨꯝꯕ ꯀꯩꯅꯣꯗꯨꯅ, ꯂꯩꯉꯥꯛꯇꯨꯅ ꯍꯥꯏꯔꯤꯕ ꯇꯧꯐꯝ ꯊꯣꯛꯄ, ꯊꯤꯐꯝ ꯊꯣꯛꯄ, ꯐꯪꯒꯗꯕ ꯃꯇꯝꯗꯅ ꯐꯪꯍꯧꯗ꯭ꯔꯒ, ꯍꯥꯠꯈ꯭ꯔꯕ ꯃꯇꯨꯡꯗ, ꯀꯨꯀꯤ 14ꯁꯨ ꯁꯤꯟꯅꯈ꯭ꯔꯕ ꯃꯇꯨꯡꯗ, ꯀꯩꯅꯣ ꯇꯧꯔꯦ ꯀꯥꯏꯅ ꯑꯣꯄꯔꯦꯁꯟ ꯆꯠꯊꯔꯒ ꯐꯪꯉꯦ ꯀꯥꯏꯁꯤꯗꯤ ꯌꯥꯝ ꯅꯣꯛꯅꯤꯡꯕ ꯋꯥꯅꯦꯕ꯫ ꯑꯗꯨꯅ ꯑꯁꯤꯒꯤ ꯋꯥꯐꯝꯁꯤꯃ ꯂꯩꯔꯦ꯫ ꯑꯗꯨꯒ ꯂꯣꯏꯅꯅ, ꯍꯤꯌꯥꯏꯂꯩꯃꯥꯡ, ꯑꯩꯅ ꯁꯨꯝ ꯍꯥꯏꯖꯅꯤꯡꯕ ꯑꯃꯁꯨ ꯂꯩ꯫ ꯍꯧꯖꯤꯛ ꯀꯝꯗꯧꯅ ꯑꯩꯈꯣꯏꯒꯤ ꯉꯁꯥꯏꯒꯤ ꯍꯤꯌꯥꯏꯂꯩꯃꯥꯡꯁꯨ ꯄꯟꯕꯤꯔꯤꯗꯨꯅꯤ, ꯀꯩꯅꯣꯗ ꯃꯈꯣꯏ ꯀꯨꯀꯤ 14ꯗꯨ ꯊꯥꯗꯣꯛꯅꯅꯕꯅ ꯍꯣꯠꯅꯔꯛꯄ ꯃꯇꯝꯗ ꯑꯩꯈꯣꯏꯒꯤ ꯀꯩꯅꯣꯁꯦ ꯍꯥꯏ ꯂꯦꯚꯦꯜ ꯄꯣꯂꯤꯇꯤꯛꯁ ꯑꯃ ꯌꯥꯎꯋꯦꯕ, ꯆꯪꯉꯦꯕ꯫ ꯑꯗꯨ ꯂꯩꯈꯤꯑꯕ꯫ ꯃꯗꯨꯗꯤ ꯀꯅꯥ ꯀꯅꯥ ꯀꯔꯤ ꯇꯧꯏ? ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍ ꯃꯁꯥꯃꯛ ꯑꯩꯈꯣꯏꯒꯤ ꯅꯥꯒꯥꯂꯦꯟꯒꯤ ꯆꯤꯐ ꯃꯤꯅꯤꯁꯇꯔ ꯅꯦꯐ꯭ꯌꯨ ꯔꯤꯑꯣꯒ ꯋꯥꯔꯤ ꯁꯥꯟꯅꯩ ꯍꯥꯏꯔꯦ꯫ ꯑꯗꯒꯤ ꯀꯩꯅꯣꯗ ꯑꯁꯤꯒꯤ ꯃꯦꯘꯥꯂꯌꯥꯒꯤ ꯆꯤꯐ ꯃꯤꯅꯤꯁꯇꯔ ꯀꯣꯟꯔꯥꯗ ꯁꯪꯃꯥ ꯐꯥꯎꯗ ꯑꯗꯨꯝ ꯌꯥꯎꯁꯜꯂꯛꯂꯦ꯫ ꯑꯗꯨꯅ ꯉꯁꯥꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯀꯩꯅꯣꯗ ꯑꯩꯈꯣꯏꯒꯤ ꯅꯥꯒꯥꯂꯦꯟꯒꯤ ꯆꯤꯐ ꯃꯤꯅꯤꯁꯇꯔ ꯅꯩꯐ꯭ꯌꯨ ꯔꯤꯑꯣꯗ ꯀꯔꯤ ꯍꯥꯏꯅ ꯃꯉꯣꯟꯗ ꯄꯔꯁꯨꯋꯦꯠ ꯇꯧꯔꯒ, ꯀꯟꯚꯤꯟꯁ ꯇꯧꯔꯒ, ꯃꯥꯅ ꯑꯃꯨꯛ ꯁꯣꯝꯗ ꯑꯩꯈꯣꯏꯒꯤ ꯃꯅꯤꯄꯨꯔꯒꯤ UNC ꯑꯣꯏꯒꯦꯔꯥ, ꯑꯗꯒꯤ NPO ꯑꯣꯏꯒꯦꯔꯥ, ꯑꯗꯨꯒ ꯅꯥꯒꯥ ꯚꯤꯂꯦꯖ ꯒꯥꯔꯗꯁꯤꯡ ꯑꯣꯏꯒꯦꯔꯥ, ꯃꯈꯣꯏꯁꯤꯗ ꯀꯝꯗꯧꯅ ꯀꯔꯤ ꯍꯥꯏꯔꯒ ꯊꯥꯖꯍꯜꯂꯒ ꯃꯈꯣꯏꯕꯨ ꯊꯥꯗꯣꯛꯄꯗꯨ ꯌꯥꯍꯜꯂꯤꯅꯣ ꯍꯥꯏꯕ ꯑꯗꯨꯋꯥꯏꯗꯨꯁꯨ ꯑꯃꯨꯛ ꯋꯥꯔꯤ ꯑꯃꯃꯨꯛ ꯂꯩꯗꯣꯏꯅꯦꯕ꯫ Yes, yes. ꯑꯗꯨꯅ ꯀꯔꯝꯕ ꯋꯥꯔꯤꯅꯣ ꯍꯥꯏꯕꯗꯨꯗꯤ ꯑꯩꯈꯣꯏꯅ ꯈꯟꯕꯗ ꯃꯗꯨꯃꯗꯤ ꯆꯞ ꯆꯥꯅ ꯃꯈꯣꯏꯅ ꯀꯩꯅꯣ ꯍꯥꯏꯗꯣꯛꯇ꯭ꯔꯕꯅꯤꯅ ꯈꯪꯕ ꯉꯝꯗꯦ꯫ ꯑꯗꯨꯕꯨ ꯑꯩꯈꯣꯏꯅ ꯁ꯭ꯄꯦꯀꯨꯂꯦꯠ ꯇꯧꯕ ꯌꯥꯕ ꯄꯣꯁꯤꯕꯜꯅꯦꯅ ꯑꯩꯈꯣꯏꯅ ꯁꯨꯝ ꯈꯟꯕ ꯃꯆꯥꯛ ꯑꯃꯗꯤ ꯁꯨꯃꯥꯏꯅ ꯂꯩꯕ ꯌꯥꯏ ꯍꯥꯏꯅ ꯑꯗꯨꯝ ꯈꯜꯂꯦꯕ꯫ ꯀꯔꯤꯅꯣ ꯍꯥꯏꯕꯗ ꯍꯧꯖꯤꯛꯁꯤ ꯑꯩꯈꯣꯏꯒꯤ NSCN-IMꯒ ꯒꯚꯔꯟꯃꯦꯟꯠ ꯑꯣꯐ ꯏꯟꯗꯤꯌꯥꯒꯁꯨ ꯋꯥꯔꯤ ꯁꯥꯟꯅꯕꯒꯤ ꯀꯩꯅꯣꯁꯤ, ꯁ꯭ꯇꯦꯖꯁꯤ ꯂꯣꯏꯁꯤꯟꯈ꯭ꯔꯦꯕ꯫ ꯄꯣꯂꯤꯇꯤꯀꯦꯜ ꯇꯣꯛꯁꯤ ꯃꯈꯣꯏꯁꯤ ꯑꯣꯚꯔ ꯑꯣꯏꯔꯕ, ꯂꯣꯏꯔꯕꯅꯦꯕ꯫ ꯑꯣꯟꯂꯤ ꯊꯤꯡ ꯁꯝ ꯀꯔꯤ ꯍꯥꯏꯅꯤ, ꯌꯥꯝꯅ ꯄꯥꯕ ꯀꯩꯅꯣꯗ ꯑꯩꯈꯣꯏ ꯊꯤꯟ ꯀꯩꯅꯣ ꯂꯥꯏꯟ ꯑꯃꯗ ꯑꯃ ꯑꯅꯤꯅ ꯄꯜꯂꯒ ꯂꯩꯕꯅꯦꯕ꯫ ꯑꯗ ꯈꯨꯗꯝ ꯑꯣꯏꯅ ꯃꯈꯣꯏꯒꯤ NSCN-IMꯅ ꯍꯥꯏꯔꯤꯕ ꯃꯈꯣꯏꯒꯤ ꯑꯣꯏꯕ ꯁꯦꯄꯔꯦꯠ ꯀꯣꯟꯁꯇꯤꯇ꯭ꯌꯨꯁꯟ, ꯑꯗꯒꯤ ꯀꯩꯅꯣꯒꯤ ꯁꯦꯄꯔꯦꯠ ꯐ꯭ꯂꯦꯒ ꯍꯥꯏꯕꯅꯆꯤꯡꯕ, ꯑꯗꯨꯒꯤ ꯃꯇꯥꯡꯗꯨꯗꯩꯗ ꯃꯈꯣꯏꯁꯤ ꯀꯩꯅꯣꯗ ꯂꯣꯏꯁꯤꯟꯅꯕ ꯌꯥꯗꯗꯅ ꯂꯩꯔꯤꯕ ꯄꯣꯠ ꯑꯃꯅꯦꯕ꯫ ꯑꯗꯨ ꯁꯤꯒꯤ ꯐꯥꯏꯅꯦꯜ ꯑꯦꯒ꯭ꯔꯤꯃꯦꯟꯠꯁꯤ, ꯐꯥꯏꯅꯦꯜ ꯁꯣꯂꯨꯁꯟ ꯑꯃ ꯂꯥꯛꯀꯗꯧꯕꯒꯤ ꯈꯖꯤꯛꯇꯪ ꯉꯥꯏꯔꯕ ꯇꯥꯟꯖꯥꯁꯤꯗ ꯍꯧꯖꯤꯛ ꯀꯩꯅꯣꯗ ꯁꯦꯟꯇꯔꯅ ꯍꯥꯏꯔꯝꯕ ꯌꯥꯕꯁꯤꯕꯨ ꯍꯥꯏꯕ, ꯑꯗꯨꯅ ꯃꯈꯣꯏꯗ ꯍꯥꯏꯔꯝꯕꯁꯨ ꯌꯥꯏꯑꯕ, ꯍꯧꯖꯤꯛ ꯑꯩꯈꯣꯏ ꯂꯥꯛꯀꯗꯧꯔꯕꯅꯤ ꯑꯊꯨꯕ ꯃꯇꯝ ꯃꯅꯨꯡꯗ, ꯑꯗꯨ ꯀꯔꯤꯒꯨꯝꯕ ꯅꯈꯣꯏꯅ ꯀꯨꯀꯤ 14ꯗꯣ ꯊꯥꯗꯣꯛꯇꯕ ꯇꯥꯔꯕ ꯑꯃꯁꯨꯡ ꯀꯩꯅꯣꯗ ꯃꯈꯣꯏꯕꯨ ꯍꯥꯠꯈꯤꯕ ꯇꯥꯔꯕꯗꯤ, ꯑꯗꯨꯅ ꯑꯗꯨꯒꯤ ꯐꯥꯏꯅꯦꯜ ꯁꯣꯂꯨꯁꯟꯗꯨꯗ ꯑꯀꯥꯏꯕ ꯂꯥꯛꯄ ꯌꯥꯏ ꯑꯅ ꯍꯥꯏꯔꯝꯕ ꯌꯥꯏꯑꯕ꯫ ꯑꯗꯨꯒꯤ ꯄꯣꯠꯇꯨꯅ ꯃꯔꯝ ꯑꯣꯏꯔꯒ ꯗꯥꯛ ꯑꯩꯈꯣꯏ ꯑꯀꯤꯕ ꯑꯃ ꯀꯩꯅꯣ ꯇꯧꯗꯅ, ꯀꯔꯤ ꯍꯥꯏꯅꯤ, ꯑꯗꯨꯃꯥꯏꯅ ꯇꯧꯕꯗꯒꯤ ꯊꯥꯗꯣꯔꯛꯈꯤꯕ꯭ꯔꯥ ꯍꯥꯏꯕꯁꯤ ꯋꯥꯐꯝꯁꯤꯁꯨ ꯂꯩꯌꯦꯕ꯫ ꯑꯗꯨꯅ ꯑꯗꯨ ꯁꯣꯝꯗ ꯀꯨꯀꯤ, ꯅꯥꯒꯥ ꯇꯔꯨꯛꯁꯦ ꯍꯥꯟꯅꯅ ꯍꯥꯠꯈ꯭ꯔꯕꯅꯤ ꯍꯥꯏꯕ ꯋꯥꯐꯝꯁꯤꯗꯤ ꯑꯩꯈꯣꯏ ꯁꯦꯟꯇꯔꯁ ꯀꯔꯤꯁꯦ ꯃꯈꯣꯏ ꯂꯣꯏꯅ ꯄꯥꯎ ꯇꯥꯔꯝꯃꯅꯤ, ꯈꯪꯉꯝꯃꯅꯦꯕ꯫ ꯍꯥꯟꯅꯁꯨ ꯑꯗꯨꯝ ꯍꯥꯠꯈ꯭ꯔꯦꯅ ꯃꯈꯣꯏ ꯑꯗꯨꯝ ꯍꯥꯏꯗꯣꯛꯈꯤꯕ ꯈꯣꯠꯈꯤꯕ, ꯁꯣꯁꯤꯌꯦꯜ ꯃꯤꯗꯤꯌꯥꯗ ꯄꯣꯁ ꯑꯗꯨꯝ ꯚꯥꯏꯔꯦꯜ ꯆꯠꯈꯤꯕ ꯃꯌꯥꯝ ꯑꯃ ꯂꯩꯈ꯭ꯔꯦꯅ꯫ ꯑꯗꯨꯅꯦꯕ, ꯑꯗꯨꯅ ꯁꯤꯒꯤ ꯄꯣꯠꯁꯤ ꯑꯁꯨꯃꯥꯏꯅ ꯂꯩꯕꯅꯤꯅ ꯀꯩꯅꯣ ꯇꯧꯈꯤꯕ ꯑꯣꯏꯔꯝꯕ ꯌꯥꯏ ꯍꯥꯏꯅ ꯈꯜꯂꯤ꯫ ꯑꯗꯨꯅ ꯍꯧꯖꯤꯛ ꯍꯧꯖꯤꯛꯃꯛꯁꯦ ꯃꯤꯌꯥꯝꯅ ꯈ꯭ꯋꯥꯏꯗꯒꯤ ꯇꯥꯜꯂꯤꯕ ꯃꯔꯨꯑꯣꯏꯕ ꯗꯤꯃꯥꯟ ꯀꯔꯤꯅꯣ? ꯉꯁꯥꯏꯒꯤ ꯀꯩꯅꯣꯗ ꯇꯦꯔꯣꯔꯤꯁꯁꯤꯡꯗꯣ ꯃꯗꯨ ꯈꯨꯗꯛꯇ ꯐꯥꯕ, ꯑꯗꯨ ꯃꯈꯣꯏꯗ ꯐꯥꯔꯒ ꯃꯤ ꯍꯥꯠꯄꯒꯤ ꯇꯦꯔꯣꯔꯤꯁ ꯑꯣꯏꯕꯒꯤ ꯆꯞ ꯆꯥꯕ ꯃꯈꯣꯏꯗ ꯂꯣꯒꯤ ꯃꯇꯨꯡ ꯏꯟꯅ ꯆꯩꯔꯥꯛ ꯐꯪꯕ ꯍꯥꯏꯕ ꯁꯤꯃꯁꯨ ꯌꯥꯎꯔꯦ꯫ ꯑꯗꯒꯤ ꯀꯩꯅꯣꯗ, KNFP ꯍꯥꯏꯔꯤꯕ ꯑꯣꯔꯒꯅꯥꯏꯖꯦꯁꯟꯁꯦ, ꯃꯁꯤ ꯑꯩꯈꯣꯏꯒꯤ ꯃꯈꯣꯏꯗꯒꯤ ꯁꯨ ꯑꯕ꯭ꯔꯣꯒꯦꯠ ꯇꯧꯔꯒ, ꯂꯧꯊꯣꯛꯂꯒ, ꯃꯈꯣꯏꯁꯦ ꯇꯦꯔꯣꯔꯤꯁ ꯑꯣꯔꯒꯅꯥꯏꯖꯦꯁꯟꯅꯤ ꯍꯥꯏꯅ ꯕꯦꯟ ꯂꯥꯎꯊꯣꯛꯀꯗꯕꯅꯦꯕ꯫ ꯑꯗꯨꯒ ꯂꯣꯏꯅꯅ ꯉꯁꯥꯏꯒꯤ ꯑꯩꯈꯣꯏꯒꯤ KNFPꯒꯤ ꯂꯨꯆꯤꯡꯕ ꯑꯣꯏꯔꯤꯕ ꯀꯩꯅꯣꯗꯒꯤ ꯅꯨꯄꯥ ꯊꯥꯡꯄꯣꯏ ꯀꯤꯞꯒꯦꯟꯒꯤ ꯂꯣꯏꯅꯕꯤ ꯑꯣꯏꯔꯤꯕ, ꯍꯧꯖꯤꯛꯅ ꯃꯅꯤꯄꯨꯔ ꯑꯩꯈꯣꯏꯒꯤ ꯗꯦꯄꯨꯇꯤ ꯆꯤꯐ ꯃꯤꯅꯤꯁꯇꯔ ꯑꯣꯏꯕ ꯅꯦꯝꯆꯥ ꯀꯤꯞꯒꯦꯟ, ꯃꯍꯥꯛꯀꯤ ꯃꯁꯥꯒꯤ ꯐꯝꯗꯒꯤ ꯂꯧꯊꯣꯛꯎ, ꯃꯥꯕꯨ ꯐꯥꯎ ꯍꯥꯏꯕꯁꯤꯅꯦꯕ꯫ ꯑꯁꯨꯃꯥꯏꯅ ꯁꯤꯒꯨꯝꯕ ꯋꯥꯐꯝꯁꯤ ꯂꯥꯛꯄꯅꯤꯅ, ꯍꯧꯖꯤꯛ ꯁ꯭ꯋꯥꯏꯁꯤꯗꯩꯗ ꯑꯩꯈꯣꯏꯒꯤ ꯒꯚꯔꯟꯃꯦꯟꯠ ꯑꯣꯐ ꯃꯅꯤꯄꯨꯔ ꯑꯃꯁꯨꯡ ꯒꯚꯔꯟꯃꯦꯟꯠ ꯑꯣꯐ ꯏꯟꯗꯤꯌꯥꯅ ꯀꯔꯤ ꯈꯣꯡꯊꯥꯡ ꯂꯧꯈꯠꯂꯛꯀꯗꯒꯦ ꯍꯥꯏꯕꯗꯨꯗꯤ ꯌꯦꯡꯕ ꯇꯥꯏ꯫ ꯒꯚꯔꯟꯃꯦꯟꯠ ꯑꯣꯐ ꯃꯅꯤꯄꯨꯔꯗꯤ ꯍꯧꯖꯤꯛꯃꯛꯀꯤ ꯑꯣꯏꯅꯗꯤ ꯃꯈꯣꯏꯁꯦ ꯀꯔꯤꯝꯇ ꯇꯧꯕ ꯉꯝꯗ꯭ꯔꯕ ꯑꯗꯨꯝꯕ ꯒꯚꯔꯟꯃꯦꯟꯠ ꯑꯃꯅꯤ ꯍꯥꯏꯕꯁꯤꯗꯤ ꯑꯩꯈꯣꯏ ꯄꯨꯝꯅꯃꯛꯅ ꯂꯣꯏ ꯈꯪꯅꯔꯦ ꯍꯥꯏꯇꯥꯔꯦ꯫ ꯍꯟꯅ ꯍꯟꯅ ꯑꯩꯈꯣꯏ ꯃꯌꯥꯝ ꯄꯨꯝꯅꯃꯛꯁꯨ ꯂꯣꯏꯅ ꯍꯥꯏꯅꯔꯦ꯫ ꯑꯩꯈꯣꯏ ꯁꯣꯁꯤꯌꯦꯜ, ꯄꯣꯂꯤꯇꯤꯀꯦꯜ ꯀꯃꯦꯟꯇꯦꯇꯔ, ꯑꯗꯒꯤ ꯑꯣꯕꯖꯔꯚꯔ, ꯄꯣꯂꯤꯇꯤꯀꯦꯜ ꯑꯅꯥꯂꯤꯁ ꯄꯨꯝꯅꯃꯛꯅ ꯂꯣꯏꯅ ꯍꯥꯏꯅꯔꯦꯅ꯫ ꯈꯪꯁꯨ ꯈꯪꯉꯦ, ꯎꯁꯨ ꯎꯔꯦꯅ꯫ ꯑꯩꯈꯣꯏ ꯈꯛꯇ ꯅꯠꯇꯦ, ꯆꯨꯝꯅꯒꯤ ꯏꯆꯝ ꯆꯝꯖꯕ ꯏꯃꯥ ꯏꯕꯦꯟ ꯄꯨꯝꯅꯃꯛꯅꯁꯨ ꯂꯣꯏ ꯈꯪꯉꯦ꯫ ꯏꯚꯟ ꯔꯤꯛꯁꯣ ꯗ꯭ꯔꯥꯏꯚꯔ ꯀꯔꯤ, ꯑꯩꯈꯣꯏꯒꯤ ꯄꯨꯝꯅꯃꯛꯅ ꯂꯣꯏ ꯈꯪꯉꯦ ꯍꯥꯏꯇꯥꯔꯦ꯫ ꯂꯩꯉꯥꯛꯁꯦ ꯀꯔꯤꯝꯇ ꯃꯉꯣꯟꯗ ꯄꯋꯥꯔ ꯌꯥꯎꯖꯗ꯭ꯔꯦ꯫ ꯃꯥ ꯃꯁꯥ ꯃꯊꯟꯇꯅ ꯃꯁꯥꯒꯤ ꯑꯣꯟ ꯋꯤꯜꯅ ꯍꯥꯏꯇꯥꯔꯦ, ꯃꯁꯥꯒꯤ ꯑꯣꯟ ꯗꯤꯁꯤꯖꯟ ꯂꯧꯖꯕ ꯉꯝꯗ꯭ꯔꯦ꯫ ꯑꯗꯨ ꯁꯦꯟꯇꯔꯅ ꯍꯥꯏ ꯍꯥꯏꯔꯒ ꯑꯗꯨꯝ ꯇꯧꯔꯛꯄ ꯑꯗꯨꯝꯕꯒꯤ ꯄꯣꯠꯇꯨꯅꯤ ꯍꯥꯏꯕꯁꯦ ꯑꯩꯈꯣꯏ ꯂꯣꯏ ꯈꯪꯉꯕꯅꯤꯅ꯫ ꯑꯗꯨꯒ ꯁꯦꯟꯇꯔꯅꯁꯨ ꯍꯥꯄꯛꯂꯤꯕ ꯗꯦꯄꯨꯇꯤ ꯆꯤꯐ ꯃꯤꯅꯤꯁꯇꯔꯒꯤ ꯄꯣꯁꯅꯤꯅ, ꯁꯤ ꯃꯅꯤꯄꯨꯔ ꯒꯚꯔꯟꯃꯦꯟꯠꯁꯤꯅ ꯃꯥꯕꯨ ꯐꯥꯕ ꯑꯣꯔ ꯃꯥꯒꯤ ꯃꯊꯛꯇ ꯑꯦꯛꯁꯟ ꯂꯧꯈꯠꯄ, ꯃꯥꯒꯤ ꯃꯊꯛꯇ FIR ꯄꯥꯟꯕ ꯀꯥꯏꯗꯨꯗꯤ ꯑꯗꯨꯗꯤ ꯏꯝꯄꯣꯁꯤꯕꯜꯅꯤ ꯍꯥꯏꯇꯥꯔꯦ꯫ ꯁꯨꯃꯥꯏꯅ ꯇꯧꯅ ꯁꯤꯒꯨꯝꯕ ꯋꯥꯐꯝ ꯃꯌꯥꯝ ꯑꯃ ꯂꯩ꯫ ꯑꯗꯨꯅ ꯁꯤꯗꯩꯁꯤꯗ ꯍꯧꯖꯤꯛ ꯃꯁꯤꯗꯩꯁꯤꯗ ꯊꯤꯖꯤꯜꯂꯦ ꯍꯥꯏꯔꯤꯕ NIA ꯍꯥꯏꯔꯤꯁꯦ, NIA ꯑꯗꯨꯅ ꯊꯤꯖꯤꯜꯂꯤꯕꯗꯨꯅ ꯈ꯭ꯋꯥꯏꯗꯒꯤ ꯉꯛꯏꯕꯗꯤ, ꯅꯣꯛꯅꯤꯡꯉꯤꯕꯗꯤ ꯑꯃꯁꯨ ꯂꯩꯔꯤꯑꯕ꯫ ꯉꯁꯥꯏꯒꯤ ꯑꯩꯈꯣꯏꯒꯤ 450 ꯁꯦꯀ꯭ꯌꯨꯔꯤꯇꯤ ꯄꯥꯔꯁꯣꯅꯦꯜꯗꯨꯅ ꯃꯈꯣꯏꯅ ꯉꯁꯥꯏꯒꯤ ꯑꯁꯤꯕ ꯍꯛꯆꯥꯡ, ꯑꯩꯈꯣꯏ ꯇꯣꯉꯥꯟ ꯇꯣꯉꯥꯟꯕ ꯕꯣꯗꯤ ꯄꯥꯔꯠꯁꯤꯡꯗꯨ ꯐꯪꯉꯦ ꯍꯥꯏꯕ ꯃꯇꯝꯗꯨꯗ NIA ꯌꯥꯎꯋꯦ ꯍꯥꯏꯕꯒꯤ ꯄꯥꯎꯁꯦ ꯄꯟꯗꯦꯕ꯫ ꯑꯗꯨꯒꯤ ꯀꯩꯅꯣꯒꯤ ꯄꯨꯂꯤꯁꯀꯤ ꯃꯈꯣꯏꯒꯤ ꯔꯤꯄꯣꯔꯠꯇꯨꯗ, ꯃꯣꯏꯒꯤ ꯀꯩꯅꯣꯗꯨꯗ, ꯁ꯭ꯇꯦꯠꯃꯦꯟꯠꯇꯨꯗ ꯍꯥꯏꯇꯥꯔꯦ꯫ ꯑꯗꯨꯗꯤ NIA ꯗꯨ ꯃꯇꯝ ꯀꯗꯥꯏꯗ ꯂꯩꯒꯦ ꯁꯤꯅꯤꯗ꯫ ꯑꯗꯨ NIA ꯗꯨꯅ ꯀꯣꯟꯅ ꯀꯥꯏꯅꯊꯪꯗ ꯀꯔꯤ ꯂꯩꯒꯦ ꯍꯥꯏꯕꯗ, ꯅꯨꯃꯤꯠ ꯅꯤꯅꯤ ꯍꯨꯝꯅꯤꯒꯤ ꯃꯇꯨꯡꯗ ꯉꯁꯥꯏꯒꯤ ꯕꯣꯗꯤ ꯄꯥꯔꯠꯁꯤꯡꯗꯣ ꯁꯤꯗꯩꯁꯤꯗ ꯑꯩꯈꯣꯏꯒꯤ ꯃꯣꯔꯒꯇ ꯄꯨꯔꯛꯂꯕ ꯃꯇꯨꯡꯗ ꯃꯣꯏꯅ ꯌꯦꯡꯁꯤꯟꯕ ꯂꯥꯛꯏ, ꯊꯤꯖꯤꯟꯕ ꯍꯧꯈ꯭ꯔꯦꯅ ꯃꯤꯗꯤꯌꯥꯒꯤ ꯔꯤꯄꯣꯔꯠ ꯊꯦꯡꯅꯔꯤꯗꯨꯅꯦꯕ꯫ ꯑꯗꯨꯅꯦ ꯈ꯭ꯋꯥꯏꯗꯒꯤ ꯉꯛꯏꯁꯦ꯫ ꯑꯗꯨꯒꯤ ꯃꯃꯥꯡꯗꯗꯤ NIA ꯗꯨ ꯀꯔꯤ ꯇꯧ ꯂꯩꯒꯦ ꯁꯤꯅꯤꯗ꯫ ꯑꯗꯒꯤ NIA ꯅ ꯊꯤꯖꯤꯟꯕ ꯍꯧꯔꯦ ꯍꯥꯏꯔꯒ ꯉꯁꯥꯏꯒꯤ ꯋꯥꯐꯝ ꯑꯃꯁꯨ ꯑꯃꯨꯛ ꯂꯩꯔꯤꯕꯅꯤ꯫ ꯉꯁꯥꯏꯒꯤ ꯃꯈꯣꯏꯅ ꯀꯩꯅꯣꯗ ꯊꯥꯗꯣꯔꯛꯈꯤꯕ ꯑꯩꯈꯣꯏꯒꯤ ꯅꯥꯒꯥ ꯅꯨꯄꯤ 13 ꯑꯃꯁꯨꯡ ꯑꯉꯥꯡ ꯍꯥꯏꯇꯥꯔꯦ, ꯑꯃ ꯄꯨꯟꯅ 14ꯁꯦ, ꯃꯈꯣꯏꯁꯦ, ꯃꯣꯏꯁꯦ ꯑꯥꯏ ꯋꯤꯠꯅꯦꯁꯅꯤꯗꯅ, ꯃꯈꯣꯏꯅ ꯈꯪꯉꯕꯅꯤ, ꯎꯔꯕꯅꯦꯕ꯫ ꯑꯗ ꯃꯈꯣꯏꯒꯤ ꯁ꯭ꯇꯦꯠꯃꯦꯟꯠ ꯂꯧꯕꯕꯨ ꯂꯥꯛꯇꯦꯕ NIAꯅ꯫ ꯑꯗꯨꯅ ꯁꯤꯒꯨꯝꯕ ꯌꯥꯝꯅ ꯂꯨꯞꯍꯣꯜ ꯃꯌꯥꯝ ꯑꯃ ꯂꯩꯈ꯭ꯔꯦ ꯍꯥꯏꯇꯥꯔꯦ꯫ ꯑꯗꯨꯒ ꯍꯧꯖꯤꯛ NIAꯅ ꯄꯥꯏꯔꯦ ꯍꯥꯏꯔꯒ NIAꯒꯤ ꯃꯈꯨꯠꯇ ꯍꯧꯖꯤꯛꯁꯦ, NIAꯒꯤꯁꯦ ꯃꯈꯨꯠꯇ ꯊꯜꯂꯕꯅꯤ ꯃꯥ ꯀꯦꯁ ꯃꯌꯥꯝꯅ꯫ ꯍꯧꯖꯤꯛ ꯃꯅꯤꯄꯨꯔꯗ ꯑꯇꯣꯞ ꯑꯇꯣꯞꯄ ꯀꯦꯁ ꯃꯌꯥꯝ ꯑꯃꯁꯨ ꯃꯥꯅ ꯄꯥꯏꯗꯨꯅ ꯂꯩꯔꯤ꯫ ꯑꯗ ꯃꯥ ꯍꯧꯖꯤꯛ ꯃꯈꯣꯏꯁꯦ ꯋꯥꯔꯛꯁꯨ ꯃꯈꯣꯏꯁꯦ ꯇꯧꯔꯤꯕ꯭ꯔꯥ ꯇꯧꯗꯕ꯭ꯔꯥ ꯍꯥꯏꯁꯦ ꯑꯩꯈꯣꯏ ꯍꯥꯏꯕ ꯉꯝꯗ꯭ꯔꯦ ꯍꯥꯏꯇꯥꯔꯦ꯫ ꯑꯗꯨꯅ ꯌꯥꯝꯅ ꯇꯞꯅ ꯇꯞꯅ ꯆꯠꯄ ꯃꯈꯣꯏꯒꯤ ꯏꯟꯚꯦꯁꯇꯤꯒꯦꯁꯟ ꯈꯨꯇꯧꯗꯣ ꯑꯗꯨ ꯇꯧꯔꯛꯄꯅꯤꯅ ꯍꯧꯖꯤꯛꯇꯤ ꯑꯩꯈꯣꯏ ꯀꯔꯤ ꯍꯥꯏꯅꯤ, ꯐꯣꯡ ꯐꯣꯡ ꯁꯥꯔꯤꯉꯩ ꯃꯇꯝ, ꯃꯤꯌꯥꯝꯒꯤ ꯊꯃꯣꯏ ꯀꯥꯏꯅꯔꯤꯉꯩ ꯃꯇꯝ, ꯑꯁꯤꯒꯤ ꯃꯇꯝꯁꯤꯗ ꯉꯁꯥꯏꯒꯤ ꯃꯔꯥꯜ ꯂꯩꯕ ꯃꯤꯍꯥꯠꯄ ꯇꯦꯔꯣꯔꯤꯁꯁꯤꯡꯗꯣ ꯐꯥꯔꯦ ꯄꯨꯜꯂꯦ ꯀꯥꯏꯅ ꯍꯥꯏꯔꯕꯗꯤ, ꯑꯗꯨꯗꯤ ꯃꯌꯥꯝꯒꯤ ꯀꯩꯅꯣꯁꯦ, ꯅꯨꯡꯉꯥꯏꯇꯕ, ꯄꯦꯟꯗꯕ, ꯑꯁꯥꯎꯕꯁꯦ ꯈꯔ ꯐꯥꯊꯅꯒꯗꯧꯅꯦꯕ꯫ ꯑꯗꯨꯗꯤ ꯅꯠꯇ꯭ꯔꯅ ꯍꯌꯦꯡ ꯉꯁꯤꯗꯒꯤꯅ ꯆꯍꯤ 4-5ꯒꯤ ꯃꯇꯨꯡꯗ ꯑꯃ ꯆꯦꯟꯅꯕ ꯑꯃ ꯐꯥꯔꯦ, ꯑꯗꯒꯤ ꯈꯔ ꯂꯩꯔꯒ ꯑꯃꯨꯛ ꯑꯃꯃꯨꯛ ꯐꯥꯔꯦ ꯍꯥꯏꯗꯨꯗꯤ, ꯅꯣ, ꯑꯗꯨꯗꯤ ꯑꯗꯨ ꯅꯠꯇꯦ꯫ ꯑꯩꯈꯣꯏꯒꯤ ꯃꯤꯌꯥꯝꯒꯤ ꯀꯩꯅꯣꯁꯦ, ꯀꯔꯤ ꯍꯥꯏꯅꯤ, ꯄꯦꯟꯗꯕꯁꯦ, ꯑꯁꯥꯎꯕꯁꯦ ꯀꯩꯁꯨ ꯀꯣꯛꯍꯟꯕ ꯉꯝꯃꯣꯏ ꯍꯥꯏꯇꯥꯔꯦ꯫ ꯑꯗꯨꯅ ꯁꯤꯒꯨꯝꯕ ꯋꯥꯐꯝ ꯑꯃ ꯂꯩꯕꯅꯤꯅ NIAꯁꯦ ꯃꯈꯣꯏꯅ ꯍꯦꯛꯇ ꯈꯨꯗꯛꯇ ꯖꯁꯇꯤꯁ ꯇꯧꯔꯛꯀꯅꯤ ꯍꯥꯏꯕ ꯊꯥꯖꯗꯦ꯫ ꯑꯗꯨꯅ ꯖꯁꯇꯤꯁ ꯍꯥꯏꯗꯨꯗꯤ ꯉꯁꯥꯏꯒꯤ ꯀꯩꯅꯣꯗꯨ ꯑꯗꯨꯃꯥꯏꯅ ꯇꯧꯔꯀꯥꯟꯗꯨꯗ, ꯇꯦꯔꯣꯔꯤꯁ ꯃꯌꯥꯝꯗꯨ ꯐꯥꯔꯀꯥꯟꯗꯨꯗ, ꯃꯣꯏ ꯃꯊꯛꯇ ꯆꯞ ꯆꯥꯕ ꯑꯦꯛꯁꯟꯁꯦ ꯂꯧꯈꯠꯂꯀꯥꯟꯗꯨꯗ ꯑꯩꯈꯣꯏꯅ ꯖꯁꯇꯤꯁꯇꯨ ꯐꯪꯒꯗꯧꯅꯤꯅ꯫ ꯑꯗꯨꯅ ꯖꯁꯇꯤꯁꯇꯨ ꯌꯥꯝ ꯊꯤꯅ ꯇꯞꯀꯗꯧꯔꯕ, ꯗꯤꯂꯦ ꯑꯣꯏꯒꯗꯧꯕ ꯖꯁꯇꯤꯁꯅꯤ ꯍꯥꯏꯇꯥꯔꯦ꯫ ꯑꯗꯨꯅ ꯖꯁꯇꯤꯁ ꯊꯦꯡꯊꯔꯕꯗꯤ ꯖꯁꯇꯤꯁ ꯐꯪꯍꯟꯗꯕꯒ ꯆꯞ ꯃꯥꯟꯅꯩꯅ ꯑꯩꯈꯣꯏ ꯍꯥꯏꯅꯔꯤꯕꯗꯨꯅꯦ, ꯍꯤꯌꯥꯏꯂꯦꯟ꯫ ꯑꯣꯀꯦ꯫ ꯑꯣꯖꯥ, ꯁꯤꯗ ꯑꯩꯈꯣꯏꯅ ꯑꯃꯨꯛ ꯌꯦꯡꯕ ꯌꯥꯔꯤꯁꯤ, ꯑꯩꯈꯣꯏꯒꯤ ꯑꯣꯖꯥ ꯈꯦꯝꯆꯥꯟꯅꯕꯨꯗꯤ MLA minister ꯑꯣꯏꯁꯨ ꯆꯦꯟꯅꯔꯝꯃꯒꯗꯤ ꯂꯣꯒꯤ ꯃꯊꯛꯇ ꯀꯅꯥꯝꯇ ꯂꯩꯇꯦ, ꯃꯈꯣꯏ ꯆꯞ ꯆꯥꯕ ꯆꯩꯔꯥꯛ ꯄꯤꯒꯅꯤꯅ ꯍꯥꯏꯔꯤ꯫ ꯑꯗꯨꯕꯨ ꯌꯥꯝꯅ ꯉꯛꯂꯤꯕ ꯑꯃꯅ, ꯅꯍꯥꯟ ꯅꯤꯇꯤ ꯑꯥꯌꯣꯒꯀꯤꯗ ꯃꯍꯥꯛꯅ ꯊꯝꯈꯤꯕ ꯋꯥꯐꯝꯗ ꯃꯅꯤꯄꯨꯔꯗ ꯂꯣ ꯑꯦꯟ ꯑꯣꯔꯗꯔ ꯍꯟꯖꯜꯂꯦ, ꯄꯤꯁ, ꯅꯣꯔꯃꯦꯜꯁꯤ ꯂꯥꯛꯄꯒꯤ ꯃꯑꯣꯡꯗꯅꯤ ꯃꯥꯅ ꯊꯝꯃꯤꯗꯨ, ꯗꯦꯕꯂꯞꯃꯦꯟꯇꯦꯜ ꯋꯥꯔꯛꯁ ꯃꯌꯥꯝ ꯑꯃ꯫ ꯍꯥꯏꯗꯤ ꯍꯧꯖꯤꯛ ꯍꯧꯖꯤꯛ ꯂꯩꯔꯤꯕ ꯐꯤꯕꯝꯁꯤꯒ ꯀꯣꯟꯇ꯭ꯔꯥꯗꯤꯛꯇꯔꯤ ꯑꯣꯏꯕ ꯁ꯭ꯇꯦꯠꯃꯦꯟꯅꯦꯕ ꯃꯥꯅ ꯊꯝꯃꯤꯗꯣ꯫ ꯑꯥꯗꯅ ꯁ꯭ꯇꯦꯠꯃꯦꯟ ꯑꯃ ꯊꯝꯕ, ꯁꯤꯗ ꯂꯥꯛꯑꯒꯅ ꯑꯩꯈꯣꯏ ꯁ꯭ꯇꯦꯠꯃꯦꯟ ꯑꯃ ꯊꯝꯃꯒ ꯇꯣꯉꯥꯟ ꯇꯣꯉꯥꯟꯕ ꯄꯥꯎꯆꯦꯁꯤꯡꯒꯤ ꯍꯦꯗꯂꯥꯏꯟꯗ ꯀꯥꯕ꯫ ꯃꯁꯤ ꯌꯥꯝꯅ ꯀꯣꯟꯇ꯭ꯔꯥꯗꯤꯛꯇꯔꯤ ꯑꯣꯏ꯫ ꯀꯔꯝꯕ ꯒ꯭ꯔꯥꯎꯟꯗ, ꯀꯔꯝꯕ ꯃꯑꯣꯡꯗ ꯃꯍꯥꯛꯅ ꯃꯅꯤꯄꯨꯔꯁꯤ ꯍꯧꯖꯤꯛ ꯅꯣꯔꯃꯦꯜꯁꯤ ꯍꯟꯖꯜꯂꯦ ꯍꯥꯏꯗꯅ, ꯂꯣ ꯑꯦꯟ ꯑꯣꯔꯗꯔ ꯐꯒꯠꯂꯦꯅ ꯍꯥꯏꯔꯤꯕꯁꯤ ꯀꯔꯤ, ꯀꯃꯥꯏꯅ ꯌꯦꯡꯉꯒ, ꯀꯔꯝꯕ ꯄꯦꯔꯥꯃꯤꯇꯔꯗ ꯑꯣꯜꯂꯒ ꯃꯅꯤꯄꯨꯔꯗ ꯂꯣ ꯑꯦꯟ ꯑꯣꯔꯗꯔ ꯐꯒꯠꯂꯦ, ꯍꯟꯖꯜꯂꯦ ꯍꯥꯏꯔꯤꯕꯅꯣ ꯍꯥꯏꯁꯦ? ꯑꯣꯖꯥ, ꯅꯍꯥꯟꯒꯤ ꯃꯥꯒꯤ ꯅꯤꯇꯤ ꯑꯥꯌꯣꯒꯀꯤꯗ ꯃꯥꯅ ꯄꯤꯔꯤꯕ ꯁ꯭ꯇꯦꯠꯃꯦꯟꯁꯦ, ꯃꯁꯤꯃꯛꯁꯨ ꯑꯣꯖꯥ ꯑꯗꯨꯛꯀꯤ ꯃꯇꯤꯛ ꯃꯤꯌꯥꯝꯅ ꯄꯦꯟꯅꯗꯦ, ꯇꯥꯕꯗ ꯌꯥꯝꯅ ꯀꯣꯟꯇ꯭ꯔꯥꯗꯤꯛꯇꯔꯤ ꯑꯣꯏ꯫ ꯃꯁꯤ ꯀꯔꯝꯕ, ꯍꯥꯏꯕꯗꯤ ꯑꯗꯨꯃꯛ, ꯑꯗꯨꯗ ꯅꯠꯇꯅ ꯍꯟꯗꯛ ꯅꯍꯥꯟ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯁꯤ ꯑꯩꯈꯣꯏ ꯏꯟꯗꯤꯌꯥꯗ ꯈ꯭ꯋꯥꯏꯗꯒꯤ ꯄ꯭ꯔꯥꯏꯝ ꯃꯤꯅꯤꯁꯇꯔ ꯁꯥꯡꯅ ꯑꯣꯏꯕꯒꯤ ꯀꯩꯅꯣ ꯑꯃꯗ ꯇꯣꯉꯥꯟ ꯇꯣꯉꯥꯟꯕ BJPꯒꯤ ꯀꯥꯔꯌꯀꯔꯇꯥꯁꯤꯡꯅ ꯁꯣꯁꯤꯌꯦꯜ ꯃꯤꯗꯤꯌꯥꯗ ꯃꯥꯒꯤ ꯃꯥꯒꯤ ꯂꯣꯏꯅꯃꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯄ꯭ꯔꯦꯁ ꯇꯧꯔꯒ ꯊꯥꯒꯠꯂꯛꯄꯁꯤ ꯑꯣꯖꯥ ꯑꯩꯈꯣꯏ ꯎꯏꯀꯣ꯫ ꯑꯗꯣ ꯌꯦꯡꯕꯗ ꯇꯥꯕꯗ ꯑꯗꯨꯝ ꯃꯅꯤꯄꯨꯔꯗ ꯍꯧꯖꯤꯛ ꯍꯧꯖꯤꯛ ꯊꯣꯛꯏꯕ ꯐꯤꯕꯝꯁꯤꯒ ꯃꯈꯣꯏꯅ ꯅꯔꯦꯟꯗ꯭ꯔ ꯃꯣꯗꯤꯅ ꯃꯅꯤꯄꯨꯔꯁꯤ, ꯃꯅꯤꯄꯨꯔꯒꯤꯗꯃꯛꯇ ꯀꯔꯤꯒꯨꯝꯕ ꯀꯟꯗꯦꯝ ꯇꯧꯕꯒꯤ ꯋꯥꯍꯩ ꯑꯃꯐꯥꯎ ꯊꯝꯃꯛꯈꯤꯗ꯭ꯔꯕꯅꯤ꯫ ꯇ꯭ꯔꯣꯡꯂꯥꯎꯕꯒꯤ ꯏꯟꯁꯤꯗꯦꯟꯗ, ꯖꯤꯔꯤꯕꯥꯝꯒꯤ ꯏꯟꯁꯤꯗꯦꯟꯗ, ꯍꯧꯖꯤꯛ ꯍꯧꯖꯤꯛ ꯊꯣꯛꯏꯕ ꯏꯟꯁꯤꯗꯦꯟꯁꯤꯗ ꯊꯝꯃꯛꯈꯤꯗ꯭ꯔꯕꯅꯤ꯫ ꯑꯗꯨꯕꯨ ꯁ꯭ꯇꯤꯜ ꯑꯦꯁ ꯑꯦ BJPꯒꯤ ꯀꯥꯔꯌꯀꯔꯇꯥꯁ ꯑꯃ ꯑꯣꯏꯅ ꯑꯣꯖꯥ ꯈꯦꯝꯆꯥꯟꯁꯨ ꯑꯗꯨꯝ ꯅꯤꯇꯤ ꯑꯥꯌꯣꯒꯇ ꯃꯅꯤꯄꯨꯔꯗ ꯂꯣ ꯑꯦꯟ ꯑꯣꯔꯗꯔ ꯍꯟꯖꯜꯂꯦ ꯍꯥꯏꯔꯤ꯫ ꯃꯁꯤ ꯌꯥꯝ ꯀꯣꯟꯇ꯭ꯔꯥꯗꯤꯛꯇꯔꯤ ꯑꯣꯏ꯫ ꯃꯅꯤꯄꯨꯔꯗ ꯂꯥꯛꯑꯒꯅ ꯁꯤꯗ ꯊꯝꯃꯤꯕ ꯁ꯭ꯇꯦꯠꯃꯦꯟꯁꯤꯒ ꯃꯥꯅ ꯊꯝꯃꯤꯕ ꯁ꯭ꯇꯦꯠꯃꯦꯟꯗꯨꯒꯗꯤ ꯑꯣꯖꯥ ꯌꯥꯝ ꯀꯣꯟꯇ꯭ꯔꯥꯗꯤꯛꯇꯔꯤ ꯑꯣꯏꯗ꯭ꯔꯣ? ꯃꯁꯤ ꯀꯔꯝꯍꯥꯏꯅ ꯇꯧꯔꯤꯖꯥꯠꯅꯣ? ꯃꯐꯝ ꯃꯐꯝꯒꯤ ꯃꯇꯥꯡ ꯃꯇꯥꯡꯒꯤ ꯑꯣꯏꯕ ꯁ꯭ꯇꯦꯠꯃꯦꯟꯁꯦ ꯑꯗꯨꯝ ꯄꯤꯔꯕ꯭ꯔꯥ ꯍꯥꯏꯕꯒꯤ ꯋꯥꯍꯪ ꯑꯃꯁꯨ ꯊꯃꯣꯏꯗꯁꯨ ꯑꯗꯨꯝ ꯐꯥꯎꯖꯩ, ꯃꯤꯌꯥꯝꯗꯁꯨ ꯑꯗꯨꯝ ꯁꯨꯡꯁꯣꯏ ꯁꯣꯏꯗꯅ ꯐꯥꯎꯔꯝꯒꯅꯤ ꯍꯥꯏꯁꯦ ꯈꯜꯂꯤ꯫ ꯁꯤꯒꯤ ꯃꯇꯥꯡꯁꯦ ꯑꯣꯖꯥ ꯀꯔꯤ ꯀꯃꯥꯏꯅ ꯊꯝꯕꯤꯅꯤꯡꯉꯤ? ꯍꯤꯌꯥꯂꯦꯝꯃ꯫ ꯀꯩꯅꯣꯅꯦ, ꯑꯩꯈꯣꯏꯒꯤ